ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯉꯁꯤ ꯑꯩ ꯑꯦꯒꯅ ꯍꯦꯟꯖꯥꯡ ꯑꯃ ꯊꯣꯡꯕ ꯉꯁꯤ ꯃꯌꯥꯝꯗ ꯎꯠꯆꯔꯛꯀꯦ꯫ ꯑꯗꯨ ꯑꯣꯏꯗꯤ ꯑꯩ ꯑꯍꯥꯟꯕꯗ ꯑꯁꯤꯒꯤ ꯑꯦꯒꯁꯦ ꯇꯦꯡꯀꯣꯠ ꯃꯔꯤꯁꯤꯗ ꯊꯨꯒꯥꯏꯔꯒ ꯍꯥꯞꯄꯅꯤ꯫ ꯑꯍꯥꯟꯕꯗ ꯑꯁꯤꯒꯤ ꯇꯦꯡꯀꯣꯠꯁꯤꯗ ꯊꯥꯎ ꯈꯔ ꯇꯩꯁꯟꯕꯤꯔꯅꯤ꯫ ꯊꯥꯎꯁꯦ ꯑꯩ ꯁꯨꯃꯥꯏꯅ ꯈꯨꯠꯅ ꯑꯗꯨꯝ ꯇꯩꯕꯤꯔꯅꯤ꯫ ꯁꯦ ꯇꯦꯡꯀꯣꯠ ꯑꯃꯃꯝꯗ ꯁꯨꯃꯥꯏꯅ ꯍꯥꯞꯄꯅꯤ꯫ ꯑꯁꯤ ꯀꯥꯏꯊꯣꯛꯈ꯭ꯔꯦ ꯍꯩꯇꯗꯅ꯫ ꯁꯤꯗ ꯊꯨꯝ ꯈꯤꯇꯪ ꯈꯤꯇꯪ ꯆꯥꯏꯁꯤꯜꯂꯅꯤ꯫ ꯑꯁꯤ ꯀꯔꯤ ꯄꯇꯥꯅꯤ, ꯈꯔ ꯆꯥꯏꯁꯤꯜꯂꯅꯤ ꯃꯊꯛꯇ, ꯌꯥꯝꯅ ꯅꯠꯇꯕ ꯈꯤꯇꯪ ꯈꯤꯇꯪ꯫ ꯁꯤꯅ ꯄꯨꯗꯤꯅꯥꯅꯤ, ꯄꯨꯗꯤꯅꯥꯁꯨ ꯈꯔ ꯈꯔ ꯆꯥꯏꯁꯤꯜꯂꯅꯤ꯫ ꯍꯜꯗꯤꯁꯤꯁꯨ ꯈꯤꯇꯪ ꯈꯤꯇꯪ ꯃꯊꯛꯇ ꯆꯥꯏꯁꯤꯜꯂꯅꯤ꯫ ꯁꯤ ꯌꯦꯡꯕꯤꯌꯨ ꯃꯌꯥꯝ, ꯑꯁꯤꯗ ꯍꯥꯞꯄꯤꯁꯦ, ꯑꯍꯥꯟꯕꯗ ꯀꯔꯤ ꯄꯇꯥ ꯍꯥꯞꯄꯦ, ꯄꯨꯗꯤꯅꯥ ꯈꯔ ꯍꯥꯞꯄꯦ, ꯊꯨꯝ ꯈꯔ ꯆꯥꯏꯁꯤꯜꯂꯦ, ꯑꯗꯨꯒꯤ ꯃꯊꯪꯗ ꯍꯜꯗꯤ ꯈꯔ ꯍꯥꯞꯄꯦ, ꯃꯣꯔꯣꯛ ꯑꯁꯨꯕꯗꯣ ꯑꯗꯨꯒꯤꯗꯣ ꯈꯤꯇꯪ ꯑꯃ ꯆꯥꯏꯁꯤꯜꯂꯦ꯫ ꯑꯁꯤꯁꯦ ꯑꯩꯈꯣꯏ ꯇꯣꯉꯥꯟꯅ ꯊꯝꯃꯅꯤ ꯁꯥꯏꯗꯇ꯫ ꯑꯩꯈꯣꯏ ꯑꯁꯤꯒ ꯇꯣꯃꯦꯇꯣꯁꯨ ꯍꯥꯞꯇꯣꯏꯅꯦ꯫ ꯇꯣꯃꯦꯇꯣꯁꯦ ꯑꯅꯤꯈꯛ ꯍꯥꯞꯀꯗꯕꯅꯤ, ꯑꯗꯣ ꯑꯩꯗꯤ ꯑꯃꯈꯛꯇꯪ ꯍꯥꯞꯄꯦ꯫ ꯑꯁꯦ ꯑꯩ ꯇꯣꯃꯦꯇꯣꯁꯦ ꯁꯦ ꯒ꯭ꯔꯦꯟ ꯇꯧꯔꯦ꯫ ꯁꯦ ꯑꯩꯈꯣꯏ ꯑꯣꯅꯤꯌꯣꯟꯁꯤꯃꯨꯛ ꯑꯃꯨꯛ ꯀꯛꯑꯅꯤ꯫ ꯑꯩꯈꯣꯏ ꯖꯥꯍꯣ ꯏꯆꯥꯅꯨꯄꯥ꯫ ꯃꯊꯛꯇ ꯌꯦꯡꯍꯜꯂꯨ ꯁꯤꯒ꯫ ꯃꯊꯛꯇ ꯌꯦꯡꯍꯜꯂꯨ, ꯃꯌꯥꯗ ꯑꯝꯇ ꯌꯦꯡꯍꯜꯂꯨ꯫ ꯀꯩꯅꯣꯁꯦ, ꯑꯣꯅꯤꯌꯣꯟꯁꯤꯁꯨ ꯇꯛꯅ ꯂꯣꯏꯔꯦ꯫ ꯑꯗꯩꯗꯤ ꯍꯧꯖꯤꯛ ꯑꯩꯈꯣꯏ ꯑꯁꯤꯒꯤ ꯌꯦꯔꯨꯝꯁꯦ ꯊꯣꯡꯕꯒꯤ ꯈꯥꯡꯗ ꯏꯁꯤꯡ ꯈꯔ ꯍꯥꯞꯄꯒ ꯑꯁꯤ ꯊꯝꯗꯣꯏꯅꯤ꯫ ꯁꯤ ꯄ꯭ꯂꯦꯠꯁꯦ ꯊꯝꯃꯅꯤ ꯁꯤ ꯃꯅꯨꯡꯗ꯫ ꯁꯤ ꯑꯩꯈꯣꯏ ꯌꯦꯔꯨꯝꯁꯦ ꯁꯨꯃꯥꯏꯅ ꯊꯝꯃꯅꯤ꯫ ꯇꯣ ꯁꯨꯃꯥꯏꯅ ꯊꯝꯃꯅꯤ, ꯑꯗꯨꯒ ꯁꯤ ꯀꯨꯞꯁꯜꯂꯅꯤ ꯃꯈꯨꯝ꯫ ꯁꯤ ꯌꯦꯔꯨꯝꯁꯦ ꯁꯤ ꯃꯨꯜꯂꯕ ꯍꯥꯏꯅ ꯆꯦꯛ ꯇꯧꯔꯅꯤ꯫ ꯁꯤ ꯐꯀꯠꯄ ꯌꯥꯒꯗ꯭ꯔꯥ ꯍꯥꯏꯅ ꯈꯤꯇꯪ, ꯌꯥꯔꯅꯤ꯫ ꯑꯩꯈꯣꯏꯁꯦ ꯍꯧꯖꯤꯛ ꯌꯦꯔꯨꯝꯁꯦ ꯃꯨꯜꯂꯦ꯫ ꯁꯤ ꯑꯃꯨꯛ ꯈꯥꯡ ꯊꯥꯡꯒꯠꯂꯅꯤ ꯍꯧꯖꯤꯛ꯫ ꯑꯩꯈꯣꯏ ꯁꯤꯗ ꯑꯍꯥꯟꯕꯗ ꯑꯁꯤ ꯗꯥꯜꯆꯤꯅꯤ ꯈꯔ ꯍꯥꯞꯄꯅꯤ, ꯁꯤ ꯑꯅꯤꯈꯛ, ꯏꯂꯥꯏꯆꯤ ꯍꯥꯞꯄꯅꯤ, ꯂꯣꯡꯁꯨ, ꯀꯩꯅꯣꯝ ꯍꯥꯏꯕꯅꯤ, ꯑꯁꯤꯒꯤꯁꯦ, ꯁꯤꯁꯨ ꯍꯥꯞꯄꯅꯤ, ꯇꯦꯖꯄꯇꯥ ꯍꯥꯞꯄꯅꯤ, ꯑꯁꯤ ꯖꯤꯔꯥꯁꯦ ꯍꯥꯞꯄꯅꯤ꯫ ꯑꯩꯈꯣꯏ ꯑꯁꯤ ꯇꯛꯈꯤꯕ ꯇꯤꯜꯍꯧꯗꯣ ꯑꯗꯨ ꯍꯥꯞꯄꯅꯤ꯫ ꯑꯁꯤ ꯁꯤꯗ ꯑꯩꯈꯣꯏ ꯇꯣꯃꯦꯇꯣ ꯄꯦꯁꯁꯤꯁꯨ ꯍꯥꯞꯆꯤꯜꯂꯅꯤ꯫ ꯑꯁꯤꯅ ꯖꯤꯡꯒꯔ ꯒꯥꯔꯂꯤꯛ ꯄꯦꯁꯅꯤ꯫ ꯑꯁꯤꯁꯤꯅꯤ꯫ ꯑꯁꯤꯁꯨ ꯍꯩꯖꯤꯜꯂꯅꯤ꯫ ꯑꯣꯠꯈꯥꯏꯔꯅꯤ ꯍꯧꯖꯤꯛ꯫ ꯁꯤꯗ ꯑꯩꯈꯣꯏ ꯊꯨꯝ ꯈꯤꯇꯪ ꯍꯥꯞꯄꯅꯤ꯫ ꯌꯥꯏꯉꯪ ꯍꯥꯞꯄꯅꯤ꯫ ꯑꯁꯤꯅ ꯖꯤꯔꯥꯅꯤ꯫ ꯁꯤꯅ ꯙꯅꯤꯌꯥ꯫ ꯁꯤꯅ ꯃꯣꯔꯣꯛ ꯑꯁꯨꯕ꯫ ꯑꯁꯤ ꯑꯣꯠꯂꯅꯤ꯫ ꯑꯗꯨꯒ ꯁꯤꯒꯤ ꯃꯄꯥꯟ ꯃꯄꯥꯟꯁꯤꯗ ꯊꯥꯎ ꯇꯥꯎꯔꯛꯄꯗꯣ, ꯑꯗꯨꯒꯤ ꯀꯪꯁꯟꯅ ꯁꯤꯒꯤ ꯃꯄꯥꯟ ꯃꯄꯥꯟꯁꯤꯗ ꯊꯥꯎ ꯇꯥꯎꯔꯛꯄꯗꯣ, ꯑꯗꯨꯒꯤ ꯃꯇꯝꯗꯨ ꯐꯥꯎꯕ ꯑꯣꯠꯁꯜꯂꯒ ꯊꯝꯃꯅꯤ꯫ ꯏꯁꯤꯡ ꯈꯤꯇꯪ ꯍꯥꯞꯀꯦ꯫ ꯏꯁꯤꯡ ꯈꯤꯇꯪ ꯍꯥꯞꯀꯦ꯫ ꯃꯁꯂꯥ ꯐꯨꯠꯂꯤꯅꯦ ꯍꯥꯏꯕꯁꯦ, ꯑꯗꯣ ꯑꯁꯤꯁꯤ ꯃꯈꯨꯝ ꯀꯨꯞꯁꯜꯂꯒ ꯃꯤꯅꯤꯠ 2ꯔꯣꯝ ꯊꯝꯃꯅꯤ꯫ ꯁꯤꯒꯤ ꯌꯦꯔꯨꯝꯁꯦ ꯑꯁꯤꯅ ꯀꯣꯛꯈꯠꯂꯅꯤ ꯁꯨꯃꯥꯏꯅ꯫ ꯑꯩꯁꯦ ꯃꯥ ꯊꯥꯎ ꯇꯩꯈꯤꯕꯅꯤꯅ ꯃꯥ ꯅꯞꯇꯤ ꯅꯞꯇ꯭ꯔꯦ꯫ ꯁꯨꯃꯥꯏꯅ ꯇꯧꯅ ꯀꯣꯛꯈꯠꯂꯅꯤ꯫ ꯃꯉꯥ ꯁꯨꯔꯦ꯫ ꯑꯗꯨꯒ ꯑꯩꯅ ꯑꯃꯨꯛꯀꯒ ꯑꯃꯨꯛ ꯑꯍꯦꯟꯕ ꯑꯅꯤꯈꯛꯀ ꯃꯣꯏꯅ ꯇꯣꯉꯥꯟꯅ ꯐꯨꯠꯆꯕꯅꯦ꯫ ꯑꯁꯤꯗꯤ ꯑꯩꯈꯣꯏ ꯑꯉꯥꯡꯅ ꯄꯨꯝꯅꯃꯛ ꯑꯣꯠꯈꯥꯏꯔꯝꯃꯦ꯫ ꯁꯤꯒ ꯂꯩꯔꯦ ꯑꯩꯒꯤ ꯌꯦꯔꯨꯝꯁꯦ꯫ ꯑꯁꯤ ꯑꯩꯅ ꯐꯨꯠꯈꯤꯕ ꯌꯦꯔꯨꯝꯗꯣ ꯑꯁꯤꯅꯤ꯫ ꯑꯁꯤ ꯍꯣꯔꯦꯟ ꯍꯤꯟꯖꯥꯡꯗ ꯍꯥꯞꯇꯣꯏꯅꯤ꯫ ꯍꯧꯖꯤꯛ ꯑꯩꯈꯣꯏꯒꯤ ꯑꯁꯤꯒꯤꯁꯦ ꯃꯁꯂꯥ ꯐꯨꯠꯄꯁꯦ ꯑꯁꯤ ꯈꯤꯇꯪꯗꯤ ꯃꯨꯟꯕ ꯋꯥꯠꯂꯤ꯫ ꯑꯩꯈꯣꯏ ꯍꯧꯖꯤꯛ ꯁꯤ ꯀꯪꯉꯦ꯫ ꯍꯧꯖꯤꯛ ꯑꯁꯤ ꯆꯣꯡꯉꯦ ꯌꯥꯝꯅ꯫ ꯑꯗꯨꯒ ꯑꯩꯈꯣꯏ ꯍꯧꯖꯤꯛ ꯏꯁꯤꯡ ꯍꯩꯖꯤꯜꯂꯅꯤ ꯁꯤꯗ꯫ ꯃꯤꯅꯤꯠ 2-3ꯔꯣꯝ ꯃꯈꯨꯝ ꯀꯨꯞꯁꯜꯂ ꯊꯝꯃꯅꯤ꯫ ꯑꯩꯈꯣꯏ ꯍꯤꯟꯖꯥꯡꯁꯦ ꯁꯧꯔꯦ ꯍꯧꯖꯤꯛ꯫ ꯑꯍꯥꯟꯕꯒꯤ ꯃꯆꯜꯗꯣ ꯍꯥꯞꯄ ꯌꯥꯔꯅꯤ꯫ ꯑꯩꯈꯣꯏꯒꯤ ꯉꯁꯥꯏꯒꯤ ꯌꯦꯔꯨꯝꯗꯨꯅꯦꯕ ꯑꯁꯤ ꯍꯥꯞꯇꯣꯏꯅꯦꯕ ꯍꯧꯖꯤꯛ꯫ ꯑꯗꯣ ꯁꯤ ꯍꯥꯞꯇ꯭ꯔꯤꯉꯩꯗ ꯑꯩꯈꯣꯏ ꯑꯁꯤꯒꯤ ꯒꯔꯝ ꯃꯁꯂꯥꯁꯦ ꯑꯁꯤ ꯆꯥꯃꯁ ꯑꯃꯒ ꯍꯥꯞꯄꯤꯔꯅꯤ꯫ ꯂꯩꯔꯦ ꯒꯔꯝ ꯃꯁꯂꯥꯗꯣ, ꯑꯁꯤ ꯆꯥꯃꯁ ꯑꯃ ꯍꯥꯞꯄꯅꯤ꯫ ꯑꯣꯠꯈꯥꯏꯔꯅꯤ꯫ ꯁꯤ ꯑꯃꯃꯝꯇ ꯍꯥꯞꯄꯤꯔꯅꯤ꯫ ꯁꯤ ꯍꯥꯞꯄꯤꯔꯦ꯫ ꯑꯗꯣ ꯍꯥꯞꯄꯦ ꯁꯤꯁꯦ꯫ ꯑꯗꯨꯒ ꯉꯥꯏꯍꯥꯛꯇꯪꯒ ꯁꯧꯍꯜꯂꯅꯤ ꯁꯤꯁꯦ꯫ ꯑꯋꯥ ꯐꯗꯤꯒꯣꯝꯁꯦ ꯁꯤ ꯈꯤꯇꯪ ꯍꯥꯞꯀꯦ꯫ ꯍꯣꯔꯦꯟ ꯑꯃꯨꯛ ꯍꯥꯞꯅꯕꯒꯤ ꯈꯔ ꯊꯝꯃꯦ꯫ ꯉꯥꯏꯍꯥꯛꯀ ꯁꯧꯍꯜꯂꯅꯤ꯫ ꯍꯧꯖꯤꯛ ꯑꯩꯒꯤ ꯍꯤꯟꯖꯥꯡꯁꯦ ꯑꯃꯨꯛ ꯆꯦꯛ ꯇꯧꯔꯅꯤ꯫ ꯃꯨꯜꯂꯦ ꯑꯩ ꯍꯤꯟꯖꯥꯡꯁꯦ꯫ ꯌꯥꯔꯦ ꯁꯦ꯫ ꯃꯃꯤꯡꯗꯤ ꯈꯪꯗꯦꯕꯀꯣ, ꯁꯦ ꯑꯩ ꯆꯥꯔꯦꯕ, ꯑꯩꯅ ꯃꯤ ꯑꯃꯈꯛꯀꯤ ꯌꯨꯝꯗ ꯆꯥꯔꯛꯄ, ꯑꯗꯨꯒ ꯑꯩꯅ ꯉꯁꯤꯗꯣ ꯑꯝꯇꯪ ꯇ꯭ꯔꯥꯏ ꯇꯧꯒꯦ ꯍꯥꯏꯅ ꯑꯩꯅ ꯊꯣꯡꯕꯅꯦꯕ꯫ ꯑꯁꯦ ꯌꯥꯝꯅ ꯍꯥꯎꯔꯤ ꯆꯥꯕꯗꯁꯨ꯫ ꯑꯩꯕꯨ ꯁꯥꯊꯤꯅ ꯍꯥꯎꯔꯤ, ꯅꯣꯏꯁꯨ ꯑꯝꯇꯪ ꯇ꯭ꯔꯥꯏ ꯇꯧꯔꯣ ꯑꯩꯒꯤꯁꯦ꯫ ꯑꯩꯒꯤ ꯚꯤꯗꯤꯑꯣ ꯑꯁꯤ ꯌꯦꯡꯉ ꯑꯝꯇꯪ ꯇ꯭ꯔꯥꯏ ꯇꯧꯔꯣ꯫ ꯑꯁꯤꯗꯩꯁꯤꯗ ꯑꯩ ꯍꯥꯞꯄꯤꯔꯅꯤ ꯍꯧꯖꯤꯛ꯫ ꯙꯅꯤꯌꯥ ꯍꯥꯞꯄꯅꯤ ꯁꯤꯗ꯫ ꯐꯗꯤꯒꯣꯝ ꯍꯥꯞꯀꯗꯕꯅꯦꯕ, ꯑꯗꯣ ꯐꯗꯤꯒꯣꯝꯗꯣ ꯑꯩꯒꯤ ꯂꯩꯇꯦ, ꯑꯗꯨꯅ ꯑꯩ ꯑꯋꯥ ꯐꯗꯤꯒꯣꯝꯅꯤ ꯁꯤꯗ ꯍꯥꯞꯄꯤꯁꯦ꯫ ꯍꯧꯖꯤꯛ ꯑꯩ ꯁꯤ ꯃꯨꯊꯠꯂꯅꯤ꯫ ꯂꯣꯏꯔꯦ ꯊꯣꯡꯕ꯫ ꯁꯤ ꯌꯦꯡꯕꯤꯌꯣ ꯃꯌꯥꯝ, ꯑꯩꯒꯤ ꯍꯤꯟꯖꯥꯡꯁꯦ ꯑꯩ ꯂꯣꯏꯔꯦ ꯊꯣꯡꯕ ꯍꯧꯖꯤꯛ꯫ ꯑꯩ ꯑꯔꯣꯏꯕꯒꯤ ꯑꯣꯏꯅ ꯑꯁꯤꯒꯤꯁꯦ ꯇꯦꯡꯀꯣꯠ ꯑꯃꯗ ꯁꯔꯚ ꯇꯧꯔꯒ ꯃꯌꯥꯝꯗ ꯎꯠꯆꯔꯛꯑꯒꯦ꯫ ꯃꯌꯥꯝ, ꯑꯩ ꯍꯤꯟꯖꯥꯡ ꯊꯣꯡꯕ ꯂꯣꯏꯔꯦ꯫ ꯍꯤꯟꯖꯥꯡ ꯊꯣꯡꯕꯁꯨ ꯂꯣꯏꯔꯦ ꯍꯧꯖꯤꯛ꯫ ꯁꯤ ꯀꯃꯥꯏꯅ ꯇꯧꯋꯤ? ꯕꯥꯏ ꯕꯥꯏ꯫ ꯃꯣꯅꯨ ꯇꯥꯔꯣ? ꯃꯤꯡꯒꯤꯗꯤ ꯐꯖꯅ ꯈꯪꯅ ꯅꯪꯅ ꯇꯥꯎꯕ ꯑꯗꯨꯃꯥꯏꯅ꯫ ꯑꯗꯨ ꯃꯤꯡꯗꯣ ꯁꯣꯝꯗ ꯂꯥꯎ, ꯁꯣꯝꯗ ꯐꯝꯃꯣ ꯂꯥꯎ꯫